ꯃꯌꯥꯝꯕꯨ ꯇꯔꯥꯝꯅ ꯑꯣꯛꯆꯔꯤ꯫ ꯃꯅꯤꯄꯨꯔꯒꯤ ꯆꯤꯐ ꯃꯤꯅꯤꯁꯇꯔꯅ ꯆꯌꯣꯜ ꯑꯃꯗ ꯁꯔꯨꯛ ꯌꯥꯈꯤꯕ ꯊꯕꯛ ꯊꯧꯔꯝꯁꯤꯡꯕꯨ ꯈꯣꯝꯖꯤꯟꯖꯗꯨꯅ ꯅꯣꯔꯠ ꯏꯁ ꯋꯤꯟꯗꯣꯅ ꯁꯟꯗꯣꯛꯆꯕ CM this ꯋꯤꯛꯇ ꯃꯌꯥꯝꯕꯨ ꯆꯟ ꯃꯥꯏꯕꯝꯅ ꯇꯔꯥꯝꯅ ꯑꯣꯛꯆꯔꯤ꯫ ꯍꯧꯖꯤꯛ ꯌꯦꯡꯃꯤꯟꯅꯁꯤ ꯃꯅꯤꯄꯨꯔꯒꯤ ꯆꯤꯐ ꯃꯤꯅꯤꯁꯇꯔꯅ ꯆꯌꯣꯜ ꯑꯃꯗ ꯀꯔꯝ ꯀꯔꯝꯕ ꯊꯕꯛ ꯊꯧꯔꯝꯁꯤꯡꯗ ꯁꯔꯨꯛ ꯌꯥꯈꯤ ꯍꯥꯏꯕꯒꯤ ꯃꯄꯨꯡ ꯑꯣꯏꯕ ꯄꯥꯎꯗꯝ ꯃꯌꯥꯝꯗ ꯊꯝꯖꯔꯤ꯫ ꯍꯧꯈꯤꯕ ꯖꯅꯨꯋꯥꯔꯤ 14ꯗꯒꯤ ꯍꯧꯗꯨꯅ ꯃꯥꯔꯆ 20 ꯐꯥꯎꯕ ꯆꯠꯀꯗꯧꯔꯤꯕ ꯀꯣꯡꯒ꯭ꯔꯦꯁꯀꯤ ꯚꯥꯔꯠ ꯖꯣꯔꯣ ꯅ꯭ꯌꯥꯌ ꯌꯥꯇ꯭ꯔꯥ ꯑꯁꯤ ꯚꯥꯔꯠ ꯇꯣꯔꯣ ꯌꯥꯇ꯭ꯔꯥꯅꯤ ꯍꯥꯏꯅꯤꯡꯏ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈꯤ꯫ ꯋꯥꯐꯝ ꯑꯁꯤ ꯍꯧꯈꯤꯕ ꯖꯅꯨꯋꯥꯔꯤ 14ꯗ ꯃꯅꯤꯄꯨꯔ ꯂꯩꯉꯥꯛꯅ ꯁꯤꯟꯗꯨꯅ ꯅꯤꯄꯥꯟꯁꯨꯕ ꯑꯥꯔꯝ ꯐꯣꯔꯁꯦꯁ ꯚꯦꯇꯔꯟ ꯗꯦꯒꯤ ꯊꯧꯔꯝ ꯐꯥꯔꯁ ꯃꯅꯤꯄꯨꯔ ꯔꯥꯏꯐꯜꯁꯀꯤ ꯕꯦꯡꯀ꯭ꯋꯦꯠ ꯍꯣꯜꯗ ꯄꯥꯡꯊꯣꯛꯈꯤꯕ ꯊꯧꯔꯝꯒ ꯃꯔꯤ ꯂꯩꯅꯅ ꯐꯣꯡꯗꯣꯛꯈꯤꯕꯅꯤ꯫ ꯊꯧꯔꯝ ꯑꯗꯨꯗ ꯃꯅꯤꯄꯨꯔꯒꯤ chief minister and Biren, power minister Thongam Biswajit, ꯔꯥꯖ꯭ꯌ ꯁꯚꯥꯒꯤ MP ꯅꯤꯡꯊꯧ ꯂꯩꯁꯦꯝꯕ ꯁꯅꯥꯖꯥꯎꯕ ꯑꯃꯗꯤ MLA ꯃꯤꯅꯤꯁꯇꯔꯁꯤꯡ ꯌꯥꯎꯅ ꯁꯤꯚꯤꯜ ꯑꯃꯗꯤ ꯄꯨꯂꯤꯁꯀꯤ ꯃꯀꯣꯛ ꯊꯣꯡꯕ ꯃꯤꯑꯣꯏ ꯀꯌꯥꯁꯨ ꯁꯔꯨꯛ ꯌꯥꯈꯤ꯫ ꯆꯤꯐ ꯃꯤꯅꯤꯁꯇꯔ ꯑꯦꯟ ꯕꯤꯔꯦꯟꯅ ꯃꯈꯥ ꯇꯥꯔꯗꯨꯅ ꯍꯥꯏꯈꯤ, ꯃꯊꯪ ꯆꯍꯤ 2025ꯒꯤ ꯖꯅꯨꯋꯥꯔꯤ 14 ꯌꯧꯗ꯭ꯔꯤꯉꯩꯒꯤ ꯃꯃꯥꯡꯗ ꯚꯦꯇꯔꯟꯁꯤꯡꯒꯤ ꯏꯃꯨꯡ ꯃꯅꯨꯡꯅ ꯂꯩꯈꯤꯗ꯭ꯔꯕ ꯃꯤꯑꯣꯏꯁꯤꯡꯒꯤ ꯃꯐꯝꯗ ꯂꯩꯁꯨ ꯀꯠꯄ ꯌꯥꯕ ꯃꯐꯝ ꯑꯃ ꯁꯥꯔꯒꯅꯤ꯫ ꯍꯧꯈꯤꯕ ꯊꯥ ꯈꯔꯒꯤ ꯃꯃꯥꯡꯗ ꯃꯅꯤꯄꯨꯔꯗ ꯊꯣꯛꯍꯟꯅꯤꯡꯗꯕ ꯊꯧꯗꯣꯛ ꯀꯌꯥ ꯊꯣꯛꯇꯨꯅ ꯆꯝꯖꯔꯕ ꯃꯤꯑꯣꯏ ꯀꯌꯥ ꯑꯃꯒꯤ ꯄꯨꯟꯁꯤ ꯄꯤꯈꯝꯅꯍꯟꯈ꯭ꯔꯦ꯫ ꯑꯗꯨꯕꯨ ꯏꯔꯥꯡ ꯑꯁꯤ ꯇꯞꯅ ꯇꯞꯅ ꯃꯍꯧꯁꯥꯒꯤ ꯐꯤꯕꯝꯗ ꯑꯃꯨꯛ ꯍꯟꯖꯤꯜꯂꯛꯄ ꯍꯧꯔꯛꯄꯒꯤ ꯆꯩꯔꯛ ꯑꯁꯤꯗ ꯑꯃꯨꯛ ꯍꯟꯅ ꯏꯔꯥꯡ ꯊꯣꯛꯅꯕ ꯁꯤꯟꯕ ꯂꯥꯛꯄ ꯃꯥꯜꯂꯤ ꯍꯥꯏꯈꯤ꯫ ꯈꯣꯡꯆꯠ ꯑꯁꯤꯅ ꯑꯃꯨꯛ ꯏꯔꯥꯡ ꯊꯣꯛꯂꯛꯄꯒꯤ ꯃꯆꯥꯛ ꯑꯣꯏꯒꯗꯧꯔꯤꯕ꯭ꯔꯥ ꯍꯥꯏꯕꯒꯤ ꯆꯤꯡꯅꯗꯕ ꯉꯝꯗꯦ꯫ ꯔꯥꯍꯨꯜ ꯒꯥꯟꯙꯤ ꯂꯥꯛꯄ ꯈꯨꯗꯤꯡꯃꯛ ꯃꯅꯤꯄꯨꯔꯗ ꯏꯔꯥꯡ ꯊꯣꯛꯄꯒꯤ ꯃꯆꯥꯛ ꯑꯃ ꯑꯣꯏꯔꯛꯄꯅ ꯃꯅꯤꯄꯨꯔꯒꯤ ꯃꯤꯌꯥꯝ ꯃꯤꯀꯨꯞ ꯅꯥꯍꯨꯝꯁꯤꯡꯅ ꯂꯩꯕ ꯃꯊꯧ ꯇꯥꯏ ꯍꯥꯏꯅꯁꯨ ꯐꯣꯡꯗꯣꯛꯈꯤ꯫ कुछ भी इफेक्ट नहीं होगा। भारत जोड़ो, भारत जोड़ो नहीं लगता मेरे को, भारत तोड़ो। वो आ गया तो मणिपुर तोड़ के गया, फिर अभी जोड़ रहा था मणिपुर, फिर तोड़ने आया है शायद लगता है। अभी नॉर्मल आ गया, वो आ गया तो वो आने से फिर गड़बड़ होगा क्या, वही डाउट कर रहा हूँ। फिर गड़बड़ हुआ ना तो वो आते ही गड़बड़ होता है। तो इस बार हम लोग को मणिपुरी लोग सब होशियार में है, वो आया है तो हम लोग होशियार रहना कि गड़बड़ ना। इम्फाल में तो उसका बात नहीं है, हर एक को नहीं दिया भाई, हर एक को, क्योंकि इतना से अभी लॉ एंड ऑर्डर के अभी रैली निकालने का टाइम थोड़ी है। अभी मणिपुर में तो सबको जान बचाना, प्रॉपर्टी बचाना, सबको कंसोल करना, ये इसका टाइम है। रैली बना के पॉलिटिक्स करने का टाइम नहीं है। ये तो कांग्रेस लोग को तो ऐसा ही करते रहता है। बहुत शोर के आएगा, बहुत शोर के अपने शिवसेना में भी जाएगा और अपने लोग में भी, बीजेपी में भी आएगा। ꯆꯤꯐ ꯃꯤꯅꯤꯁꯇꯔ ꯑꯦꯟ ꯕꯤꯔꯦꯟꯅ ꯍꯧꯈꯤꯕ ꯖꯅꯨꯋꯥꯔꯤ 14ꯗ ꯕꯤꯁꯅꯨꯄꯨꯔ ꯗꯤꯁꯇ꯭ꯔꯤꯛꯀꯤ ꯀꯨꯝꯕꯤ ACꯒꯤ ꯃꯅꯨꯡ ꯆꯟꯕ ꯑꯀꯥꯁꯣꯏꯗꯒꯤ ꯁꯤꯡ ꯆꯟꯕ ꯆꯠꯈꯤꯕ ꯃꯤꯑꯣꯏ ꯃꯔꯤ ꯀꯨꯀꯤ ꯈꯨꯠꯂꯥꯏ ꯄꯥꯏꯕꯁꯤꯡꯅ ꯃꯤꯍꯥꯠ ꯊꯤꯅ ꯍꯥꯠꯈꯤꯕ ꯑꯗꯨꯒ ꯃꯔꯤ ꯂꯩꯅꯅ ꯃꯐꯝ ꯑꯗꯨꯗ ꯍꯛꯊꯦꯡꯅꯅ ꯆꯠꯇꯨꯅ ꯑꯃꯗꯤ ꯏꯃꯨꯡ ꯃꯅꯨꯡꯒꯤ ꯃꯤꯑꯣꯏꯁꯤꯡꯒ ꯎꯅꯗꯨꯅ ꯑꯋꯥꯕ ꯐꯣꯡꯗꯣꯛꯈꯤ꯫ ꯂꯣꯏꯅꯅ ꯑꯀꯥꯁꯣꯏꯗ ꯑꯋꯥꯕ ꯐꯣꯡꯗꯣꯛꯄꯒꯤ ꯊꯧꯔꯝ ꯑꯃꯁꯨ ꯄꯥꯡꯊꯣꯛꯈꯤ꯫ ꯊꯧꯔꯝ ꯑꯗꯨꯗ ꯆꯤꯐ ꯃꯤꯅꯤꯁꯇꯔ, MP ꯑꯃꯗꯤ MLA, ꯃꯤꯅꯤꯁꯇꯔꯁꯤꯡꯁꯨ ꯁꯔꯨꯛ ꯌꯥꯈꯤ꯫ ꯊꯧꯔꯝ ꯑꯗꯨꯗ ꯋꯥ ꯉꯥꯡꯂꯗꯨꯅ ꯆꯤꯐ ꯃꯤꯅꯤꯁꯇꯔ ꯑꯦꯟ ꯕꯤꯔꯦꯟꯅ ꯍꯥꯏꯈꯤ, ꯃꯤꯆꯝ ꯃꯤꯌꯥꯝ ꯁꯣꯛꯂꯒ ꯇꯨꯃꯤꯟꯅ ꯂꯩꯊꯣꯛꯂꯣꯏ, ꯏꯐꯨꯔꯨꯞ ꯀꯟꯗꯕ ꯌꯥꯗꯦ꯫ ꯉꯁꯤ ꯐꯥꯎꯕꯗ ꯑꯩꯈꯣꯏꯅ ꯀꯅꯥꯗ ꯀꯔꯤ ꯑꯀꯥꯏꯕ ꯇꯧꯈ꯭ꯔꯕꯒꯦ ꯍꯥꯏꯅ ꯍꯪꯈꯤ꯫ ꯂꯣꯏꯅꯅ JACꯒꯤ ꯀꯟꯚꯦꯅꯔꯗ ꯂꯩꯈꯤꯗ꯭ꯔꯕ ꯃꯤꯑꯣꯏ ꯃꯔꯤꯒꯤ ꯃꯌꯨꯝ ꯁꯥꯅꯕ ꯑꯣꯔꯗꯔꯒꯤ ꯆꯦꯁꯨ ꯁꯤꯟꯅꯗꯨꯅ ꯑꯊꯨꯕꯗ ꯌꯨꯝ ꯁꯥꯕ ꯍꯧꯕ ꯌꯥꯔꯒꯅꯤ ꯍꯥꯏꯅ ꯐꯣꯡꯗꯣꯛꯈꯤ꯫ ꯑꯩꯒꯤ ꯄ꯭ꯔꯖꯥ ꯁꯣꯛꯑꯒ ꯁꯨꯝ ꯌꯦꯡꯗꯨꯅ ꯂꯩꯒꯗꯕ ꯕꯤꯔꯦꯟꯗꯨ ꯅꯠꯇꯦ, ꯌꯦꯡꯉꯒ ꯂꯩꯒꯗꯕ ꯕꯤꯔꯦꯟꯒꯤ ꯁꯔꯀꯥꯔ BJPꯗꯨ ꯅꯠꯇꯦ꯫ ꯑꯩꯒꯤ ꯁꯔꯀꯥꯔ ꯂꯩꯕ ꯌꯥꯏ, ꯑꯩꯒꯤ ꯁꯔꯀꯥꯔ ꯂꯩꯇꯕ ꯌꯥꯏ, ꯑꯩ CM ꯑꯣꯏꯕ ꯌꯥꯏ ꯅꯠꯇ꯭ꯔꯒ ꯑꯩ ꯑꯣꯏꯗꯕ ꯌꯥꯏ, I don't care, but ꯑꯩꯒꯤ ꯄ꯭ꯔꯖꯥ ꯃꯈꯥ ꯇꯥꯅꯅꯦ ꯁꯨꯃꯥꯏꯅ ꯁꯨꯝ ꯃꯤꯆꯝ ꯄ꯭ꯔꯖꯥ ꯐꯥꯎꯗ ꯁꯣꯛꯂꯛꯑꯒꯗꯤ ꯑꯩ ꯏꯁꯥꯁꯨꯅꯦ ꯃꯌꯥꯝ ꯂꯥꯟꯗꯨꯒꯤ ꯃꯔꯛꯇ ꯑꯃ ꯑꯣꯏꯔꯛꯄ ꯌꯥꯏ, ꯂꯥꯟ ꯀꯥꯞꯄ ꯆꯠꯂꯤꯕꯒꯤ ꯃꯔꯛꯇ ꯑꯃ ꯑꯣꯏꯔꯛꯄ ꯌꯥꯏ꯫ ꯃꯔꯝꯗꯤ ꯑꯩ ꯖꯥꯇꯤ ꯀꯟꯗ ꯌꯥꯗꯦ꯫ ꯑꯩ ꯖꯥꯇꯤ ꯂꯩꯇ꯭ꯔꯗꯤ ꯑꯩ ꯀꯃꯥꯏꯅ ꯍꯤꯡꯒꯅꯤ? ꯀꯅꯥꯗ ꯑꯩꯈꯣꯏꯅ ꯑꯀꯥꯏꯕ ꯇꯧꯈ꯭ꯔꯦ? ꯀꯅꯥꯗ ꯑꯩꯈꯣꯏꯅ ꯑꯀꯥꯏꯕ ꯇꯧꯈ꯭ꯔꯦ? ꯀꯔꯝꯕ ꯖꯥꯇꯤꯗ ꯑꯩꯈꯣꯏꯅ ꯀꯔꯤ ꯑꯀꯥꯏꯕ ꯇꯧꯈ꯭ꯔꯒꯦ? ꯊꯤꯅ ꯅꯨꯡꯉꯥꯏꯇꯦ ꯆꯠꯂꯨꯔꯤꯕ ꯂꯩꯍꯧꯔꯤꯕ ꯀꯟꯗꯤꯁꯟꯗꯨ ꯎꯕꯗ꯫ ꯑꯗꯨꯅ ꯏꯃꯨꯡ ꯃꯔꯤ, ꯏꯃꯨꯡ ꯑꯍꯨꯝ, ꯏꯃꯨꯡ ꯃꯔꯤ ꯑꯣꯏ, ꯃꯄꯥ ꯃꯆꯥꯗꯨꯒ ꯌꯥꯎꯔꯒ ꯏꯃꯨꯡ ꯃꯔꯤ ꯈꯨꯗꯛꯇ ꯌꯨꯝ ꯁꯥꯒꯅꯤ꯫ ꯑꯗꯨꯒꯤ ꯑꯣꯔꯗꯔ ꯀꯣꯄꯤꯁꯦ ꯅꯣꯏ JAC ꯀꯥꯡꯕꯨꯗꯨ ꯂꯥꯛꯑꯣ꯫ ꯌꯨꯝ ꯁꯥꯅꯕꯒꯤ ꯁꯦ DCꯗꯒꯤ ꯇꯧꯔꯀꯥꯟꯗ ꯍꯞꯇꯥ ꯑꯃꯒꯤ ꯃꯅꯨꯡꯗꯒꯤ ꯑꯗꯨꯝ ꯌꯨꯝ ꯁꯥꯕ ꯍꯧꯔꯣ ꯅꯣꯏ꯫ ꯑꯣꯔꯗꯔ ꯄꯤꯔꯕꯅꯤ ꯌꯨꯝ ꯃꯔꯤꯒꯤ꯫ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯨꯆꯤꯡꯕ ꯂꯩꯉꯥꯛ ꯑꯁꯤꯅ ꯆꯤꯡꯒꯤ ꯗꯤꯁꯇ꯭ꯔꯤꯛꯁꯤꯡꯗ ꯄꯥꯏꯈꯠꯄ ꯒꯣ ꯇꯨ ꯍꯤꯜꯁ 2.0ꯒꯤ ꯁꯔꯨꯛ ꯑꯃ ꯑꯣꯏꯅ ꯍꯧꯈꯤꯕ ꯖꯅꯨꯋꯥꯔꯤ 15ꯗ ꯆꯥꯟꯗꯦꯜ ꯗꯤꯁꯇ꯭ꯔꯤꯛꯇꯁꯨ ꯄ꯭ꯔꯣꯖꯦꯛ ꯀꯌꯥ ꯄꯥꯏꯈꯠꯅꯕ ꯎꯔꯦꯞ ꯎꯌꯨꯡ ꯇꯝꯈꯤ꯫ ꯆꯤꯐ ꯃꯤꯅꯤꯁꯇꯔꯅ ꯃꯐꯝ ꯑꯗꯨꯗ ꯍꯦꯛ ꯊꯨꯡꯂꯕꯒ DC office ꯆꯥꯟꯗꯦꯜꯒꯤ ꯑꯣꯏꯔꯝꯂꯤꯕ ꯐꯤꯕꯝ ꯑꯗꯨꯒꯤ ꯃꯇꯥꯡꯗ ꯃꯔꯤ ꯂꯩꯅꯕ ꯗꯤꯄꯥꯔꯠꯃꯦꯟꯠꯁꯤꯡꯗ ꯅꯧꯅ ꯁꯦꯝꯒꯠꯅꯕ ꯌꯥꯊꯪ ꯄꯤꯈꯤ꯫ DC office ꯆꯥꯟꯗꯦꯜꯒꯤ ꯀꯟꯐꯔꯦꯟꯁ ꯍꯣꯜꯗ ꯑꯌꯨꯛ ꯄꯨꯡ 10:30ꯔꯣꯝ ꯇꯥꯔꯛꯄ ꯃꯇꯝꯗꯒꯤ ꯃꯤꯅꯤꯁꯇꯔꯁꯤꯡꯒ ꯂꯣꯏꯅꯅ ꯀꯦꯕꯤꯅꯦꯠ ꯃꯤꯐꯝ ꯐꯝꯕ ꯍꯧꯈꯤ꯫ ꯀꯦꯕꯤꯅꯦꯠ ꯃꯤꯐꯝ ꯑꯗꯨꯗ ꯄꯨꯟꯅ ꯑꯦꯖꯦꯟꯗꯥ 50ꯒꯤ ꯃꯊꯛꯇ ꯋꯥ ꯈꯟꯅꯈꯤ꯫ ꯀꯦꯕꯤꯅꯦꯠ ꯃꯤꯐꯝ ꯂꯣꯏꯔꯕ ꯃꯇꯨꯡ ꯗꯤꯁꯇ꯭ꯔꯤꯛ ꯁ꯭ꯄꯣꯔꯠꯁ ꯀꯝꯄ꯭ꯂꯦꯛꯁ ꯆꯥꯟꯗꯦꯜꯗ ꯆꯠꯇꯨꯅ ꯌꯦꯡꯁꯤꯟꯈꯤ꯫ ꯆꯥꯟꯗꯦꯜ ꯗꯤꯁꯇ꯭ꯔꯤꯛꯀꯤ ꯃꯣꯗꯦꯜ ꯔꯦꯁꯤꯗꯦꯟꯁꯤꯌꯦꯜ ꯁ꯭ꯀꯨꯜ ꯃꯟꯇ꯭ꯔꯤ ꯄꯟꯊꯥꯗ ꯃꯤꯌꯥꯝꯒꯤ ꯃꯤꯐꯝ ꯑꯃ ꯄꯥꯡꯊꯣꯛꯈꯤ꯫ ꯃꯤꯐꯝ ꯑꯗꯨꯗ ꯀꯦꯕꯤꯅꯦꯠ ꯃꯤꯅꯤꯁꯇꯔꯁꯤꯡ, MLAꯁꯤꯡ ꯑꯃꯗꯤ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯃꯀꯣꯛ ꯊꯣꯡꯕ ꯑꯣꯐꯤꯁꯔꯁꯤꯡ ꯌꯥꯎꯅ BJPꯒꯤ ꯊꯧꯃꯤ ꯀꯌꯥꯁꯨ ꯁꯔꯨꯛ ꯌꯥꯈꯤ꯫ ꯆꯤꯐ ꯃꯤꯅꯤꯁꯇꯔ N ꯕꯤꯔꯦꯟꯅ ꯆꯥꯟꯗꯦꯜꯗ ꯆꯠꯄꯒꯤ ꯈꯣꯡꯆꯠ ꯑꯗꯨꯗ ꯂꯝꯕꯤꯒꯤ ꯅꯥꯛ ꯌꯦꯠꯇ ꯐꯨꯔꯨꯞ ꯀꯌꯥꯒꯤ ꯃꯤꯑꯣꯏꯁꯤꯡꯅ ꯅꯥꯠꯀꯤ ꯐꯤꯖꯣꯜ ꯁꯦꯠꯇꯨꯅ ꯍꯔꯥꯎ ꯇꯌꯥꯝꯅ ꯑꯣꯛꯈꯤ꯫ IMRꯒꯤ ꯂꯩꯔꯤꯕꯗꯨꯒꯤ ꯑꯣꯄꯣꯖꯤꯠꯇ ꯂꯩꯔꯤꯕ ꯂꯝ ꯈꯔ, ꯇꯨꯔꯦꯟ ꯁ꯭ꯇ꯭ꯔꯤꯝ ꯑꯃꯒꯤ ꯃꯅꯥꯛꯇꯣ, ꯃꯗꯩꯗ ꯑꯩꯈꯣꯏ 3 ꯁ꯭ꯇꯥꯔꯒꯤ ꯇꯥꯏꯞꯇ, ꯒꯦꯁ ꯍꯥꯎꯁꯀꯤ ꯇꯥꯏꯞꯇ, ꯍꯣꯝ ꯁ꯭ꯇꯦꯗ ꯂꯩꯕ ꯌꯥꯕ, ꯃꯤ 20 ꯑꯃ 30 ꯑꯃ ꯂꯩꯕ ꯌꯥꯕ, ꯀꯤꯆꯟꯒ ꯌꯥꯎꯔꯒ, ꯑꯥꯗꯩ ꯐꯦꯃꯤꯂꯤ ꯂꯥꯛꯆꯔꯒ ꯀꯤꯆꯟ ꯂꯩꯔꯒ ꯂꯩꯖꯕ ꯌꯥꯕ, ꯃꯗꯨꯒꯨꯝꯕꯒꯤ ꯄꯣꯠ ꯑꯃ ꯑꯩꯈꯣꯏ ꯗꯤꯕꯂꯞ ꯇꯧꯁꯤ ꯑꯍꯥꯟꯕꯒꯤ ꯑꯣꯏꯅ꯫ ꯑꯗꯨꯒ ꯁꯤꯒꯤ ꯂꯥꯛꯏꯕ ꯋꯥꯇꯔ ꯕꯣꯗꯤꯁꯤ ꯐꯖꯅ ꯃꯇꯦꯛ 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 ꯁꯥꯏꯟꯇꯤꯐꯤꯀꯦꯂꯤ ꯊꯤꯡꯉꯦ ꯍꯥꯏꯔꯀꯥꯟꯗ, ꯋꯥꯇꯔ ꯕꯣꯗꯤꯗꯨꯒꯤ ꯑꯗꯨꯋꯥꯏꯗ ꯃꯣꯏ ꯍꯤ ꯍꯣꯟꯖꯕ, ꯃꯇꯝ ꯃꯇꯝꯒꯤ ꯃꯣꯏꯅ ꯏꯔꯨꯖꯅꯤꯡꯕ ꯂꯩꯗꯅꯦ, ꯑꯗꯨꯒꯨꯝꯕꯒꯤ ꯄꯣꯠ ꯃꯌꯥꯝꯗꯣ ꯑꯩꯈꯣꯏꯅ ꯁꯦꯝꯕꯤꯔꯒꯗꯤ, ꯑꯗꯨꯒꯤꯗꯃꯛꯇ ꯃꯌꯥꯝꯅ ꯑꯩꯉꯣꯟꯗ ꯁꯞꯄꯣꯔꯠ ꯇꯧꯒꯦ ꯍꯥꯏꯔꯒꯗꯤ ꯃꯗꯨꯒꯤ ꯀꯟꯁꯜꯇꯦꯟ ꯑꯩ ꯊꯥꯔꯛꯀꯦꯕ꯫ ꯇꯨꯔꯤꯁꯀꯤ ꯀꯟꯁꯜꯇꯦꯟ ꯑꯃ ꯑꯩ ꯊꯥꯔꯛꯀꯦ, ꯑꯗꯨꯒ ꯃꯗꯨꯒꯤꯗꯣ ꯀꯔꯥꯏ ꯀꯔꯥꯏꯗ ꯀꯔꯤ ꯀꯔꯤ ꯇꯧꯁꯤꯒꯦꯗꯣ ꯂꯣꯏꯅ ꯇꯧꯕ ꯌꯥꯏ꯫ ꯑꯗꯨ ꯑꯣꯏꯗꯤ ꯂꯣꯀꯦꯜꯗ ꯂꯥꯛꯀꯗꯕ ꯏꯟꯀꯝ ꯃꯌꯥꯝ ꯌꯦꯡꯕꯤꯌꯨ꯫ ꯏꯃꯥ ꯏꯕꯦꯜꯁꯤꯡ, ꯏꯆꯜ ꯏꯆꯥꯁꯤꯡ ꯆꯤꯡ ꯆꯠꯂꯒ ꯄꯩꯁꯥ ꯋꯥꯅ ꯇꯥꯜꯂꯤꯕ, ꯃꯗꯨ ꯇꯨꯔꯤꯁꯁꯤꯡꯗꯨ ꯂꯥꯛꯄꯗꯒꯤ ꯔꯤꯁꯤꯞ ꯇꯧꯕꯒꯤ, ꯃꯗꯨꯗꯒꯤ ꯃꯣꯏꯒꯤ ꯄꯣꯠ ꯆꯩꯗꯪ ꯌꯣꯟꯕ ꯍꯣꯠꯅꯕꯗ ꯑꯩꯈꯣꯏ ꯑꯗꯨꯝ ꯑꯔꯅꯤꯡ ꯇꯧꯅꯦꯕ꯫ ꯑꯗꯨꯅ ꯃꯁꯤꯁꯤꯃ ꯑꯩ ꯄ꯭ꯔꯄꯣꯖꯦꯜ ꯇꯧꯖꯔꯝꯕꯅꯤ꯫ ꯑꯩ DCꯅꯦ, ꯑꯣꯅꯔꯦꯕꯜ MLAꯅꯦ, ꯑꯩ ꯔꯤꯀ꯭ꯋꯦꯁ ꯇꯧꯔꯀꯥꯟꯗ ꯊꯣꯉꯝꯒꯤ ꯏꯄꯥꯒꯤ ꯃꯤꯡ ꯄꯜꯂꯦ, ꯁꯣꯔꯤ, ꯃꯥꯒꯤ ꯃꯦꯃꯣꯔꯤꯌꯦꯜ ꯄꯥꯔꯛ ꯑꯝꯇꯗꯤ ꯁꯦꯝꯁꯦ꯫ ꯃꯥꯁꯤ ꯑꯩꯈꯣꯏꯒꯤ ꯅꯥꯒꯥꯁꯤꯡꯒꯤ ꯃꯔꯛꯇ, ꯑꯅꯥꯜ ꯅꯥꯒꯥꯁꯤꯡꯒꯤ ꯃꯔꯛꯇ, ꯑꯣꯔ ꯑꯩꯈꯣꯏꯒꯤ ꯂꯩꯔꯤꯕ ꯀꯝꯃꯨꯅꯤꯇꯤꯁꯤꯒꯤ ꯃꯔꯛꯇ ꯌꯥꯝꯅ, ꯃꯅꯤꯄꯨꯔꯒꯤ ꯃꯔꯛꯇ ꯌꯥꯝꯅ ꯂꯤꯗꯔ ꯑꯃ ꯑꯣꯏꯔꯝꯃꯦ꯫ ꯌꯥꯝꯅ ꯃꯥꯒꯤ ꯄ꯭ꯔꯤꯟꯁꯤꯄꯜ ꯂꯩꯕ ꯑꯗꯨꯒꯨꯝꯕ ꯂꯤꯗꯔ ꯑꯃꯅꯤ꯫ ꯌꯥꯔꯗꯤ ꯄꯥꯔꯛ ꯑꯃꯈꯛ ꯁꯦꯝꯁꯦꯅ ꯇꯧꯕꯅꯦ꯫ ꯑꯗꯣ ꯌꯥꯝ ꯅꯨꯡꯉꯥꯏ, ꯑꯩ ꯅꯣꯏꯗ ꯌꯥꯝ ꯊꯥꯒꯠꯂꯦ꯫ ꯍꯥꯟꯅꯒꯤ ꯑꯔꯤꯕ ꯃꯥꯔꯀꯦꯠꯇꯨ ꯍꯣꯡꯗꯣꯛꯑꯦ ꯍꯥꯏꯔꯒ ꯑꯅꯧꯕ ꯍꯧꯖꯤꯛꯀꯤ ꯄꯥꯔꯛꯇꯣ ꯁꯦꯝꯒꯗꯧꯔꯦ꯫ ꯉꯁꯤ ꯖꯇ꯭ꯔꯥ ꯍꯨꯟꯕꯗ ꯌꯥꯎꯕꯅꯤ꯫ ꯑꯃꯅ ꯉꯁꯤ ꯂꯝꯈꯥꯡꯒꯤ ꯁ꯭ꯇꯨꯗꯦꯟ ꯀꯥꯡꯕꯨꯁꯤꯡ ꯅꯈꯣꯏꯒꯤ ꯐꯪꯁꯟꯁꯤꯗ ꯑꯩꯕꯨ ꯌꯥꯎꯍꯟꯕꯤꯕꯁꯤꯃꯁꯨ ꯌꯥꯝ ꯅꯨꯡꯉꯥꯏ꯫ ꯅꯪꯒꯤ ꯅꯪꯒꯤ, ꯑꯩꯒꯤ ꯑꯩꯒꯤ ꯑꯥꯏꯗꯦꯟꯇꯤꯇꯤ ꯊꯝꯅꯕꯒꯤꯗꯃꯛꯇ ꯑꯩ ꯑꯍꯥꯟꯕꯗ ꯃꯌꯥꯝꯅ ꯅꯤꯡꯁꯤꯡꯉꯝꯒꯅꯤ, ꯃ꯭ꯌꯨꯖꯤꯌꯝ ꯑꯃꯃꯝ, ꯄꯩꯁꯥ ꯅꯠꯇꯦ, it is not the question of money, it is a question of recognition. Is a question of identity. ꯑꯗꯨꯅ ꯑꯩ ꯄꯩꯁꯥ ꯌꯥꯝ ꯆꯪꯕ ꯅꯠꯇꯦ, ꯂꯨꯄꯥ ꯂꯥꯈ 5-10ꯗꯨ ꯇꯧꯔꯀꯥꯟꯗ ꯃ꯭ꯌꯨꯖꯤꯌꯝ ꯑꯃꯃꯝ ꯁꯥꯕꯅꯤ꯫ ꯑꯗꯣ ꯍꯟꯗꯛ ꯑꯩꯈꯣꯏ ꯒꯣꯔꯃꯦꯟꯅ ꯑꯣꯜꯔꯦꯗꯤ ꯅꯍꯥꯟ ꯂꯥꯎꯊꯣꯛꯈ꯭ꯔꯦ, ꯏꯆ ꯑꯦꯟ ꯑꯦꯕ꯭ꯔꯤ ꯀꯝꯃꯨꯅꯤꯇꯤꯒꯤ ꯂꯥꯏꯕ꯭ꯔꯦꯔꯤ ꯍꯣꯜ ꯂꯥꯈ 50ꯗꯒꯤꯅ 60 ꯐꯥꯎ ꯆꯪꯕ ꯑꯃꯃꯝ ꯂꯣꯏꯅ ꯁꯥꯔꯒꯅꯤ꯫ ꯄꯥꯔꯂꯥꯃꯦꯟꯠꯀꯤ ꯑꯣꯏꯕ, ꯚꯥꯔꯠꯀꯤ ꯄꯥꯔꯂꯥꯃꯦꯟꯠꯀꯤꯅ ꯃꯗꯨꯒꯤ ꯃꯣꯏꯒꯤ ꯁ꯭ꯀꯤꯝ ꯂꯩ, ꯃꯗꯨꯗꯩꯗꯒꯤ ꯇꯪꯈꯥꯏ ꯍꯟꯊꯔꯒ ꯂꯥꯏꯔꯤꯛꯁꯤꯡꯗꯨ ꯂꯩꯅꯅꯕ ꯇꯧꯒꯦ꯫ ꯃꯗꯨꯗꯩꯗꯒꯤ ꯌꯥꯝ ꯃꯔꯨ ꯑꯣꯏꯅ ꯑꯩꯈꯣꯏꯒꯤ ꯏꯄꯥ ꯏꯄꯨꯅ ꯐꯣꯛ ꯁꯣꯡ ꯑꯣꯏꯅ ꯁꯛꯑꯝꯕꯁꯤꯡꯗꯣ, ꯏꯄꯥ ꯏꯄꯨꯁꯤꯡꯅ ꯐꯨꯡꯒꯥ ꯋꯥꯔꯤ ꯑꯣꯏꯅ ꯂꯤꯔꯝꯕꯁꯤꯡꯗꯣ, ꯃꯗꯨ ꯍꯟꯇꯣꯛꯑꯒ, ꯗꯤꯖꯤꯇꯥꯏꯖꯦꯁꯟ ꯇꯧꯔꯒ, ꯂꯥꯏꯔꯤꯛ ꯑꯣꯏꯅ ꯅꯝꯊꯣꯛꯑꯒ ꯑꯩꯈꯣꯏꯒꯤ ꯂꯥꯏꯕ꯭ꯔꯦꯔꯤꯗꯨꯗ ꯊꯝꯃꯣ, ꯁꯣ ꯗꯦꯠ ꯂꯥꯛꯄ ꯐ꯭ꯌꯨꯆꯔꯅ, ꯐ꯭ꯌꯨꯆꯔ ꯖꯦꯅꯦꯔꯦꯁꯟꯅ, ꯂꯦꯠ ꯗꯦꯝ ꯅꯣ, ꯈꯪꯁꯅꯨ꯫ ꯍꯧꯖꯤꯛꯁꯦ ꯑꯩꯈꯣꯏ ꯀꯥꯎꯔꯦ, ꯑꯩꯈꯣꯏꯒꯤ ꯏꯄꯥ ꯏꯄꯨꯒꯤ ꯏꯔꯒ ꯊꯝꯃꯝꯗꯕꯅꯤꯅ꯫ ꯑꯗꯨꯅ ꯃꯤꯅ ꯁꯦꯝꯖꯤꯜꯂ ꯁꯦꯝꯖꯤꯜꯂ ꯏꯕꯗꯣ ꯑꯆꯨꯝꯕ ꯑꯣꯏꯔꯕꯣꯏ ꯅꯤꯡꯉꯛꯇꯅ ꯍꯥꯏꯕ ꯉꯥꯎꯅꯔꯤꯁꯦ ꯍꯧꯖꯤꯛ꯫ ꯍꯤꯁꯇ꯭ꯔꯤ ꯁꯦꯝꯗꯣꯛꯄꯗꯒꯤ ꯉꯥꯏꯔꯒ ꯂꯩꯕ ꯀꯥꯡꯕꯨ ꯑꯃꯁꯨ ꯂꯩꯌꯦꯕ꯫ ꯍꯧꯈꯤꯕ ꯖꯅꯨꯋꯥꯔꯤ 15ꯗ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯩꯉꯥꯛ ꯑꯁꯤꯅ ꯄꯥꯏꯈꯠꯄ ꯒꯣ ꯇꯨ ꯍꯤꯜꯁ 2.0ꯒꯤ ꯁꯔꯨꯛ ꯑꯃ ꯑꯣꯏꯅ ꯆꯥꯟꯗꯦꯜ ꯗꯤꯁꯇ꯭ꯔꯤꯛꯇ ꯄ꯭ꯔꯣꯖꯦꯛ ꯀꯌꯥ ꯄꯥꯏꯈꯠꯅꯕ ꯎꯔꯦꯞ ꯎꯌꯨꯡ ꯇꯝꯈꯤꯕꯒ ꯃꯔꯤ ꯂꯩꯅꯅ ꯖꯐꯧ ꯕꯖꯥꯔꯗ ꯃꯐꯝ ꯑꯗꯨꯒꯤ ꯏꯃꯥ ꯃꯥꯔꯀꯦꯠꯇꯁꯨ ꯆꯪꯗꯨꯅ ꯋꯨꯃꯦꯟ ꯚꯦꯟꯗꯔꯁꯤꯡꯒ ꯋꯥꯔꯤ ꯋꯥꯇꯥꯏ ꯁꯥꯟꯅꯈꯤ꯫ ꯕꯤꯖꯦꯄꯤ ꯂꯩꯉꯥꯛ ꯑꯁꯤ ꯂꯥꯛꯄꯗꯒꯤ ꯇꯣꯉꯥꯟ ꯇꯣꯉꯥꯟꯕ ꯑꯦꯁꯦꯝꯕ꯭ꯂꯤ ꯀꯟꯁꯇꯤꯇ꯭ꯋꯦꯟꯁꯤ ꯑꯃꯗꯤ ꯗꯤꯁꯇ꯭ꯔꯤꯛꯁꯤꯡꯗ ꯅꯨꯄꯤꯁꯤꯡꯒꯤ ꯑꯣꯏꯕ ꯃꯥꯔꯀꯦꯠ ꯀꯌꯥꯃꯔꯨꯝꯁꯨ ꯁꯥꯈ꯭ꯔꯦ ꯍꯥꯏꯈꯤ꯫ ꯍꯧꯈꯤꯕ ꯖꯅꯨꯋꯥꯔꯤ 17ꯇ ꯃꯣꯔꯦꯗ ꯂꯩꯕ ꯁ꯭ꯇꯦꯠ ꯁꯦꯀ꯭ꯌꯨꯔꯤꯇꯤ ꯐꯣꯔꯁꯁꯤꯡꯗ ꯀꯨꯀꯤ ꯃꯤꯂꯤꯇꯦꯟꯠꯁꯤꯡꯅ ꯆꯠꯊꯔꯛꯄ ꯑꯦꯇꯦꯛꯇ ꯑꯁꯣꯛ ꯑꯄꯟ ꯅꯪꯈꯤꯕꯁꯤꯡꯗ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯍꯛꯊꯦꯡꯅꯅ ꯔꯥꯖ ꯃꯦꯗꯤꯁꯤꯇꯤꯗ ꯆꯠꯇꯨꯅ ꯑꯁꯣꯛꯄꯁꯤꯡꯒꯤ ꯐꯤꯕꯝ ꯌꯦꯡꯁꯤꯟꯈꯤ꯫ ꯌꯦꯡꯁꯤꯟ ꯈꯣꯡꯆꯠ ꯑꯗꯨꯒ ꯃꯔꯤ ꯂꯩꯅꯅ ꯃꯣꯔꯦꯗ ꯃꯈꯥ ꯇꯥꯅ ꯆꯠꯊꯔꯛꯄ ꯑꯦꯇꯦꯛ ꯑꯩꯈꯣꯏꯒꯤ ꯁꯦꯀ꯭ꯌꯨꯔꯤꯇꯤ ꯐꯣꯔꯁꯁꯤꯡꯅ ꯆꯞ ꯆꯥꯅ ꯊꯦꯡꯅꯔꯤ ꯍꯥꯏꯅ ꯐꯣꯡꯗꯣꯛꯈꯤ꯫ ꯑꯣꯛꯁꯤꯖꯦꯟꯁꯦ, ꯃꯥꯏ ꯑꯣꯛꯁꯤꯖꯦꯟꯁꯦ꯫ ꯀꯩꯅꯣ, ꯚꯤꯗꯤꯑꯣ꯫ ꯌꯥꯔꯦ, ꯌꯥꯔꯦ꯫ ꯀꯣ? ꯏꯁꯣꯔꯅ ꯆꯥꯟꯒꯅꯤ, ꯐꯔꯅꯤ꯫ ꯃꯇꯥꯡ ꯑꯁꯤꯗ ꯅꯣꯔꯊ ꯏꯁ꯭ꯠ ꯋꯤꯟꯗꯣꯅ ꯁꯟꯗꯣꯛꯆꯕ CM this week ꯂꯣꯏꯁꯤꯟꯖꯔꯦ꯫ ꯃꯊꯪ ꯆꯌꯣꯜꯒꯤ ꯊꯥꯡꯖ ꯅꯨꯃꯤꯠꯇ ꯁꯟꯗꯣꯛꯆꯕ CM this ꯋꯤꯛꯇ ꯃꯌꯥꯝꯕꯨ ꯈꯧꯔꯥꯡꯅ ꯉꯥꯏꯖꯔꯝꯒꯦ꯫